ꯃꯌꯥꯝ, ꯉꯁꯤ ꯑꯃꯨꯛ ꯑꯅꯧꯕ ꯚꯤꯗꯤꯑꯣ ꯑꯃ ꯄꯨꯗꯨꯅ ꯂꯥꯛꯆꯔꯦ꯫ ꯃꯌꯥꯝ, ꯉꯁꯤꯁꯦ ꯑꯩꯈꯣꯏꯒꯤ ꯆꯍꯤ 20 ꯁꯨꯕ ꯃꯦꯔꯤꯖ ꯑꯦꯅꯤꯚꯔꯁꯔꯤꯅꯤ꯫ ꯑꯗꯣ ꯈꯪꯗꯦ, ꯆꯍꯤ 20ꯒ ꯍꯥꯏꯁꯦ ꯈ꯭ꯋꯥꯏ ꯌꯥꯝꯃꯝꯃꯦ ꯃꯌꯥꯝ꯫ ꯑꯩꯈꯣꯏꯁꯦ ꯍꯅꯨꯕꯤ ꯐꯥꯖꯕꯝꯃꯦ, ꯏꯆꯥꯅꯨꯄꯤꯒ ꯂꯩꯁꯥꯕꯤ ꯐꯥꯔꯦꯕꯀꯣ꯫ ꯑꯗꯣ ꯃꯌꯥꯝ ꯋꯤꯁ ꯇꯧꯕꯤꯔꯣ꯫ ꯑꯗꯣ ꯈꯪꯗꯦ, ꯍꯧꯖꯤꯛꯇꯤ ꯃꯦꯔꯤꯖ ꯑꯦꯅꯤꯚꯔꯁꯔꯤꯒꯁꯦ ꯄꯥꯔꯇꯤꯒ ꯂꯩꯇ꯭ꯔꯦ, ꯑꯍꯟ ꯑꯣꯏꯔꯕꯅꯤꯅ ꯃꯥꯏ ꯃꯥꯏ ꯃꯊꯧ ꯂꯣꯏ ꯆꯠꯅꯈ꯭ꯔꯦꯕꯀꯣ꯫ ꯉꯔꯥꯡ ꯅꯨꯡꯗꯥꯡ ꯑꯍꯤꯡꯁꯦ ꯄꯨꯡ 12 ꯃꯇꯨꯡꯗ ꯑꯩꯈꯣꯏꯗꯤ ꯊꯦꯡ ꯊꯦꯡ ꯇꯨꯝꯕꯅꯦ, ꯃꯣꯏ ꯃꯄꯥꯅ 12 ꯃꯇꯨꯡꯗ ꯋꯤꯁꯇꯤ ꯇꯧꯕꯤꯔꯝꯃꯦ꯫ ꯑꯗꯨꯗꯒꯤ ꯑꯌꯨꯛ ꯃꯣꯔꯅꯤꯡꯗ ꯑꯃꯨꯛ ꯇꯧꯕꯤꯔꯝꯃꯦꯕꯀꯣ꯫ ꯑꯗꯨꯒꯤ ꯃꯇꯨꯡꯗꯗꯤ ꯃꯥꯏ ꯃꯥꯏ ꯆꯠꯅꯈ꯭ꯔꯦꯕꯀꯣ꯫ ꯑꯗꯣ ꯈꯪꯗꯦ, ꯀꯩꯁꯨꯝꯐꯧ ꯏꯔꯥꯡꯒ ꯂꯩꯇ꯭ꯔꯦ꯫ ꯑꯗ ꯏꯆꯥꯅꯨꯄꯤꯁꯨ ꯍꯜꯂꯛꯇ꯭ꯔꯤ, ꯃꯄꯥꯁꯨ ꯄꯨꯡ 9ꯗ ꯂꯥꯛꯀꯅꯦꯕ꯫ ꯑꯗꯣ ꯈꯪꯗꯦ, ꯃꯃꯥ ꯈꯔ ꯉꯟꯅ ꯂꯥꯛꯇꯣꯏꯔꯥ, ꯀꯩ ꯇꯧꯗꯣꯔꯤꯕ, ꯃꯣꯏ ꯀꯩ ꯀꯩ ꯇꯧꯕ, ꯅꯤꯡꯁꯤꯡꯕ꯭ꯔꯥ ꯅꯤꯡꯁꯤꯡꯗꯕ꯭ꯔꯥ, ꯅꯠꯇ꯭ꯔꯒ ꯀꯩ ꯇꯧꯕꯤꯒꯦ ꯍꯥꯏꯗꯣ ꯑꯗꯨꯝ ꯌꯦꯡꯒꯦꯅꯅꯦ ꯃꯌꯥꯝ꯫ ꯑꯗꯣ ꯏꯟꯇ꯭ꯔꯣꯁꯨ ꯂꯧꯁꯤꯟꯕꯅꯦꯕ꯫ ꯑꯗꯣ ꯃꯊꯪ ꯃꯊꯪ ꯀꯩ ꯀꯩ ꯇꯧꯕ ꯍꯥꯏꯗꯣ ꯑꯗꯨꯝ ꯌꯦꯡꯁꯤ꯫ ꯑꯗꯣ ꯍꯧꯖꯤꯛꯐꯥꯎꯗꯤ ꯀꯅꯥꯝꯐꯥꯎ ꯂꯥꯛꯇ꯭ꯔꯦꯕ꯫ ꯍꯧꯖꯤꯛꯁꯦ ꯄꯨꯡ 4:30ꯔꯣꯝ, ꯄꯨꯡ 4:30 ꯅꯠꯇꯦ, ꯍꯧꯖꯤꯛ ꯄꯨꯡ 3ꯇꯅꯤ ꯇꯥꯔꯤꯁꯦ ꯃꯌꯥꯝ꯫ ꯌꯦꯡꯁꯤ ꯀꯃꯥꯏ ꯀꯃꯥꯏ ꯇꯧꯕ ꯃꯊꯪꯗ꯫ ꯑꯗꯣ ꯌꯦꯡꯁꯦꯕꯀꯣ꯫ ꯑꯗꯣ ꯃꯌꯥꯝꯗꯤ ꯑꯩꯉꯣꯟꯗ ꯋꯤꯁ ꯇꯧꯕꯤꯔꯣ ꯃꯌꯥꯝ꯫ ꯆꯍꯤ 20 ꯁꯨꯕꯅꯦꯕꯀꯣ꯫ ꯑꯩꯈꯣꯏꯒꯤ ꯆꯍꯤ 20ꯁꯤꯒ ꯅꯥ ꯌꯦꯛꯇꯅ ꯑꯗꯨꯝ ꯆꯍꯤ 20ꯗꯤ ꯋꯦꯟꯗꯤ ꯋꯦꯋꯦꯕꯀꯣ꯫ ꯑꯗꯣ ꯃꯊꯪꯒꯤ ꯂꯥꯛꯀꯗꯕꯁꯨ ꯑꯗꯨꯝ ꯅꯨꯡꯉꯥꯏꯖꯕ, ꯅꯥ ꯌꯦꯛꯇꯕ ꯍꯥꯏꯅ ꯃꯌꯥꯝ ꯋꯤꯁ ꯇꯧꯕꯤꯔꯣ꯫ ꯑꯗꯣ ꯌꯦꯡꯁꯤ꯫ A few moments later. ꯀꯥꯎꯔꯕ ꯈꯪꯗꯦꯅ ꯅꯪ ꯂꯥꯛꯇꯤ ꯂꯥꯛꯑꯦꯅꯦ, ꯀꯩꯁꯨꯝ ꯄꯨꯕꯤꯔꯛꯇ꯭ꯔꯁꯨ꯫ ꯑꯣ, ꯑꯩꯅ ꯑꯃ ꯒꯤꯐꯀ ꯄꯨꯕꯤꯔꯛꯀꯗ꯭ꯔꯥ ꯈꯜꯂꯤꯕ꯫ ꯑꯩ ꯈꯜꯂꯝꯕꯅꯦꯕ, ꯈꯜꯂꯝꯕꯗ ꯑꯩ ꯃꯣꯕꯥꯏꯜꯗꯤ ꯁ꯭ꯋꯤꯆ ꯑꯣꯐ ꯑꯣꯏꯔꯦ꯫ ꯑꯣ, ꯑꯩꯅ ꯃꯁꯤ ꯀꯥꯎꯔꯕ ꯈꯪꯗꯦꯕꯣ, ꯃꯁꯤ ꯑꯩꯅ꯫ ꯐꯔꯦ, ꯂꯥꯛꯑꯗꯤ꯫ ꯄꯨꯝꯅꯃꯛ ꯀꯥꯎꯅꯈ꯭ꯔ ꯃꯥꯜꯂꯦ ꯍꯥꯏꯅ, ꯑꯗꯣ ꯀꯥꯎꯔꯝꯗ꯭ꯔꯦ꯫ ꯏꯆꯥꯅꯨꯄꯤꯅ ꯃꯥꯒꯤ ꯄꯣꯀꯦꯠ ꯃꯅꯤꯗꯒꯤ ꯀꯩꯅꯣ ꯇꯧꯕꯤꯔꯦ, ꯀꯦꯛꯀ ꯂꯩꯅ ꯄꯨꯕꯤꯔꯦꯕꯀꯣ꯫ ꯌꯥꯝꯅ ꯍꯔꯥꯎꯔꯦ꯫ ꯏꯆꯥ ꯆꯞ ꯃꯥꯟꯅꯕꯤꯗꯣꯔꯦ꯫ ꯑꯗꯒꯤ ꯑꯆꯥꯄꯣꯠꯁꯨ ꯃꯌꯥꯝ ꯂꯩꯕꯤꯔꯦꯀꯣ꯫ ꯑꯗꯣ ꯁꯤꯅꯤ꯫ ꯃꯌꯥꯝ, ꯁꯤꯁꯦ ꯌꯦꯡꯁꯤ꯫ ꯁꯦ ꯃꯣꯅꯣꯅ ꯑꯩꯒꯤ ꯒꯤꯐ ꯑꯃ ꯄꯨꯕꯤꯔꯛꯑꯦꯕꯀꯣ꯫ ꯑꯩꯒꯤ ꯀꯨꯔꯇꯤꯁꯦ ꯑꯣꯏꯅ ꯄꯨꯕꯤꯔꯛꯑꯦꯕ꯫ ꯑꯗꯣ ꯃꯄꯥꯒꯤꯁꯨ ꯑꯃꯒ ꯄꯨꯕꯤꯔꯦ, ꯑꯗꯨꯗꯒꯤ ꯑꯩꯒꯤꯅ ꯁꯤ ꯄꯨꯕꯤꯔꯛꯑꯦꯕꯀꯣ꯫ ꯑꯩ ꯍꯣꯔꯦꯟ ꯀꯦꯛ ꯀꯛꯑꯝꯗꯥꯏꯗ ꯄꯤꯔꯛꯑꯒꯦꯕꯀꯣ꯫ ꯍꯧꯖꯤꯛꯅ ꯆꯥꯒ ꯊꯛꯅꯕ ꯑꯗꯨꯝ ꯑꯩꯒ ꯃꯣꯏ ꯃꯄꯥꯒꯤꯅꯦ ꯍꯥꯏꯅ ꯁꯤꯡꯒ꯭ꯔꯥ ꯑꯅꯤꯈꯛꯀ ꯖꯦꯂꯦꯕꯤꯅꯤꯒ ꯇꯣꯉꯥꯟꯅꯁꯨ ꯌꯥꯎꯔꯤꯑꯕꯀꯣ꯫ ꯑꯗ ꯍꯧꯖꯤꯛ ꯑꯩꯈꯣꯏ ꯆꯥ ꯊꯛꯈꯤꯒꯦꯕꯀꯣ꯫ ꯑꯗꯣ ꯃꯌꯥꯝ, ꯍꯧꯖꯤꯛ ꯑꯩꯈꯣꯏ ꯗꯤꯕꯤꯌꯥꯁꯨꯅꯦ ꯆꯥ ꯊꯛꯑꯔꯣ ꯍꯥꯏꯅ ꯀꯧꯔꯤꯑꯦ꯫ ꯍꯧꯖꯤꯛ ꯄꯨꯡ 4:30, 5ꯕꯨ ꯇꯥꯗꯤ ꯇꯧꯔꯦꯕꯀꯣ꯫ ꯆꯥ ꯊꯛꯈꯤꯒꯦ꯫ ꯑꯗꯣ ꯆꯥ ꯊꯛ ꯊꯛꯅ ꯃꯊꯪ ꯀꯃꯥꯏ ꯀꯃꯥꯏ ꯇꯧꯕ ꯍꯥꯏꯗꯣ ꯑꯗꯨꯝ ꯌꯦꯡꯁꯦ ꯍꯥꯏꯕꯀꯣ꯫ ꯀꯦꯛꯇꯤ ꯄꯣꯔꯛꯑꯕ ꯀꯧꯕꯅꯦ, ꯀꯦꯛ ꯀꯛꯑꯅꯤ ꯍꯥꯏꯗꯤ ꯈꯪꯉꯦꯗꯅꯀꯣ ꯃꯌꯥꯝ꯫ ꯑꯗꯣ ꯃꯊꯪ ꯃꯊꯪ ꯌꯦꯡꯁꯤ ꯀꯩꯀꯩ ꯇꯧꯕ ꯍꯥꯏꯅ꯫ ꯄꯤꯛꯇꯛꯅ ꯀꯅꯥꯝ ꯂꯩꯇ꯭ꯔꯕꯅꯤꯅꯅꯦ, ꯃꯣꯏ ꯌꯨꯝꯒ ꯑꯩꯈꯣꯏ ꯌꯨꯝꯒ ꯈꯛꯇꯅꯦꯕꯀꯣ꯫ ꯑꯇꯩꯗꯤ ꯃꯥꯒꯤ ꯍꯁꯕꯦꯟꯁꯨ ꯀꯩꯅꯣꯗ ꯗ꯭ꯌꯨꯇꯤꯗ ꯆꯠꯈꯤꯑꯕꯀꯣ, ꯃꯥꯁꯨ ꯍꯜꯂꯛꯑꯅꯤ ꯁꯟꯗꯥꯗ꯫ ꯑꯗꯣ ꯀꯃꯥꯏ ꯀꯃꯥꯏ ꯇꯧꯕ ꯑꯗꯨꯝ ꯃꯌꯥꯝ ꯌꯦꯡꯁꯤ꯫ ꯆꯥꯗꯒꯤ ꯍꯥꯟꯅ ꯍꯧꯔꯦꯕꯀꯣ꯫ ꯑꯌꯨꯛꯇ ꯂꯥꯏ ꯈꯨꯔꯨꯝꯈ꯭ꯔꯦ꯫ ꯆꯨꯝꯃꯦ꯫ ꯑꯗꯨꯅꯤ ꯃꯌꯥꯝ꯫ ꯆꯤꯅꯨ! ꯍꯥꯏ ꯇꯧꯔꯣ꯫ ꯃꯥ ꯇꯧꯔꯣꯏ ꯃꯥ꯫ ꯑꯗꯣ ꯑꯩꯈꯣꯏ ꯅꯣꯅꯣꯅ ꯑꯁꯤꯁꯦ ꯀꯦꯛꯀ ꯄꯨꯕꯤꯔꯦ ꯃꯌꯥꯝ꯫ ꯀꯦꯛ ꯄꯨꯕꯤꯔꯦ, ꯃꯤꯁꯇꯤ ꯄꯨꯕꯤꯔꯦ, ꯑꯗꯒꯤ ꯈꯔ ꯆꯥꯅꯕ ꯀꯩ ꯀꯔꯥ ꯄꯨꯕꯤꯔꯦꯕꯀꯣ꯫ ꯃꯣꯏ ꯃꯄꯥꯅ ꯌꯦꯟ ꯀꯔꯤ ꯀꯔꯥ ꯊꯣꯡꯈꯔꯦ, ꯑꯗꯨꯅ ꯆꯥꯅꯕ ꯇꯧꯈꯔꯦ꯫ ꯑꯗꯣ ꯍꯟꯗꯛ ꯌꯥꯝ ꯍꯔꯥꯎꯋꯤ꯫ ꯄꯄꯥ ꯀꯥꯞꯄꯤꯌꯣ, ꯄꯄꯥ ꯑꯩꯈꯣꯏꯅ ꯑꯝꯇ ꯀꯥꯞꯄꯤꯔꯣ꯫ ꯑꯩꯈꯣꯏꯒꯤ 20ꯁꯨꯕ ꯃꯦꯔꯤꯖ ꯑꯦꯅꯤꯚꯔꯁꯔꯤꯅꯦ꯫ ꯄꯄꯥ ꯅꯪ ꯀꯩ ꯑꯝꯇꯪ ꯑꯃꯨꯛ ꯍꯥꯏꯕꯤꯔꯝꯃꯨꯗꯅ ꯑꯩꯒꯤ ꯆꯦꯅꯦꯜꯗ꯫ ꯌꯥꯔꯦ꯫ ꯈꯪꯉꯤ, ꯈꯪꯉꯤꯕ꯫ ꯃꯌꯥꯝ ꯁꯤꯒꯅ ꯀꯦꯛ ꯑꯣꯏꯔꯦꯀꯣ꯫ ꯑꯗꯣ ꯍꯟꯗꯛꯇꯤ ꯃꯣꯅꯣꯗꯅ ꯀꯦꯛꯁꯦ ꯂꯩꯕꯤꯔꯦ꯫ ꯑꯗꯣ ꯏꯆꯥꯅꯨꯄꯤ ꯑꯇꯣꯝꯕꯤꯗꯣ ꯌꯥꯝ ꯃꯤꯁ ꯇꯧꯋꯦꯕꯀꯣ꯫ ꯃꯥ ꯂꯩꯔꯝꯃꯗꯤ ꯃꯆꯤꯟ ꯃꯅꯥꯎ ꯄꯨꯟꯅ ꯁꯤ ꯀꯦꯛꯀꯁꯦ ꯃꯣꯏꯕꯥꯅꯤ ꯆꯪꯅ ꯂꯩꯕꯤꯔꯛꯇꯣꯏꯅꯦꯕꯀꯣ ꯃꯌꯥꯝ꯫ ꯃꯣꯅꯣ, thank you. ꯅꯪꯅ ꯃꯃꯥꯒꯤ ꯀꯦꯛ ꯄꯨꯕꯤꯔꯛꯄꯒꯤ, ꯃꯃꯥꯒ ꯄꯄꯥꯒꯤ꯫ Thank you for observing our anniversary. Wish ꯇꯧꯕꯤꯔꯣ ꯃꯌꯥꯝ꯫ ꯌꯥꯝ ꯍꯔꯥꯎꯔꯦ, ꯃꯣꯅꯣꯅ ꯒꯤꯐ ꯄꯤꯕꯤꯔꯦ꯫ ꯑꯣꯀꯦ꯫ ꯔꯣꯍꯤꯠ ꯄꯥꯏꯖꯔꯤꯁꯦ꯫ ꯑꯣꯀꯦ꯫ ꯑꯩꯒ ꯃꯣꯏ ꯄꯥꯒ ꯄꯨꯟꯅ ꯀꯛꯑꯒꯦꯀꯣ ꯍꯟꯗꯛꯀꯤ꯫ ꯑꯁꯤꯒꯤ꯫ ꯀꯔꯝꯕ? ꯑꯗꯨ, ꯁꯤ꯫ ꯌꯥꯝꯅ ꯁꯤ ꯑꯣ, ꯃꯣꯅꯣ ꯁꯤ ꯑꯝꯇ ꯌꯣꯛꯄꯤꯌꯨ꯫ ꯑꯣꯀꯦ꯫ ꯍꯦꯄꯤ 20 ꯃꯦꯔꯤꯖ ꯑꯦꯅꯤꯚꯔꯁꯔꯤꯁꯦ꯫ ꯃꯥꯒꯤ ꯒꯨꯂꯥꯞꯁꯨ ꯌꯥꯎꯅ ꯀꯛꯁꯦꯕ꯫ ꯀꯛꯁꯤ, ꯑꯩꯈꯣꯏꯅꯤ ꯄꯨꯟꯅ ꯀꯛꯑꯁꯤ꯫ ꯃꯣꯅꯣ, thank you cake ꯄꯤꯕꯤꯕꯒꯤꯗꯃꯛꯇ ꯑꯩꯈꯣꯏꯒꯤ꯫ ꯅꯪꯅ ꯄꯨꯟꯅ ꯑꯗꯨꯝ ꯄꯤꯔꯣ꯫ ꯑꯩ ꯃꯣꯏ ꯄꯥꯗ ꯍꯥꯟꯅ ꯏꯟꯕꯤꯔꯒꯦ꯫ ꯏꯁ, ꯑꯁꯤ ꯅꯪ ꯑꯁꯤꯒꯤ ꯁꯤ ꯌꯥꯎꯅ ꯍꯧꯖꯤꯛ ꯂꯧꯗꯣꯏꯔꯣ? Wow! Very amazing! Thank you, ꯀꯣꯡꯒꯣ꯫ ꯌꯥꯝ ꯍꯔꯥꯎꯔꯦ ꯑꯩꯗꯤ꯫ ꯑꯩꯗꯤ ꯇꯧꯔꯔꯣꯏ ꯍꯥꯏꯅ ꯈꯟꯅ ꯂꯩꯔꯝꯃ ꯇꯧꯕꯤꯔꯦ꯫ ꯅꯪꯅꯁꯨ ꯆꯍꯤ 20 ꯆꯨꯝꯅ ꯊꯥꯔꯤꯅꯦ ꯌꯦꯡꯉꯨꯅꯤꯗ꯫ Okay, okay. ꯃꯣꯏ ꯄꯥꯅ ꯆꯥꯕ ꯊꯛꯄꯒꯤ ꯁꯦ, ꯑꯁꯤ ꯌꯦꯟꯁꯦ ꯊꯣꯡꯒꯦ ꯍꯥꯏ ꯇꯧꯔꯤ꯫ ꯌꯦꯟꯁꯦ ꯑꯩꯅ ꯄꯨꯔꯛꯑꯦ ꯃꯥꯅ꯫ ꯁꯤꯒꯁꯨ ꯕꯣꯔꯥ ꯍꯧꯒꯦ ꯍꯥꯏ ꯇꯧꯋꯦꯕꯀꯣ, ꯆꯤꯛꯀꯟ ꯄꯀꯧꯔꯥ ꯍꯧꯒꯦ ꯍꯥꯏ ꯇꯧꯋꯤ ꯃꯌꯥꯝ꯫ ꯑꯗꯨꯗꯤ ꯑꯩꯅ ꯇꯧꯔꯔꯣꯏ ꯈꯜꯂꯝꯕꯗꯣ ꯑꯣꯏꯗ꯭ꯔꯦ, ꯑꯗꯨꯝ ꯄꯤꯛꯇꯛ ꯑꯣꯏꯔꯁꯨ ꯇꯧꯔꯅꯦꯕꯀꯣ꯫ ꯑꯗ ꯑꯩ ꯍꯧꯖꯤꯛ ꯊꯣꯡꯕ ꯍꯧꯔꯒꯦ꯫ ꯁꯣꯝꯗꯁꯨ ꯍꯋꯥꯏ ꯊꯣꯡꯉꯦꯕꯀꯣ꯫ ꯑꯗ ꯗꯤꯕꯤꯌꯥ ꯍꯣꯏꯁꯨ ꯉꯁꯤ ꯆꯥꯛ ꯆꯥꯎ ꯍꯥꯏꯅ ꯍꯥꯏꯌꯦꯕ ꯌꯨꯝꯗ꯫ यहाँ पे आंटी ने चिकन बनाया और यहाँ पे ये ना चिकन पकौड़ा बनाएगा, ठीक है? तू भी खाएगा? हाँ, ऐसा कर। चिकन पकौड़ा हो जाएगा। खाएगा? सुनो, पकौड़ा खाएगा? चिकन पकौड़ा खाएगा? ꯏꯇꯥ, ꯍꯣꯏ꯫ ꯑꯉꯥꯡ ꯑꯅꯤꯁꯦ ꯅꯪ ꯀꯦꯃꯦꯔꯥ ꯀꯥꯞꯄꯤꯔꯤꯔꯅꯦ? ꯆꯤꯅꯨꯒ ꯔꯣꯍꯤꯠꯀꯅ? ꯆꯤꯅꯨꯒ ꯔꯣꯍꯤꯠꯀꯅ ꯀꯦꯃꯦꯔꯥ ꯀꯥꯞꯄꯤꯔꯤꯅꯦ꯫ ꯑꯉꯥꯡ ꯑꯅꯤ ꯃꯁꯛ ꯑꯝꯇ ꯌꯦꯡꯍꯜꯂꯣ꯫ ꯁꯦ꯫ ꯆꯤꯅꯨꯒ ꯔꯣꯍꯤꯠꯀꯤ ꯐꯦꯁ ꯑꯝꯇ ꯌꯦꯡꯍꯜꯂꯣ꯫ ꯁꯦ ꯑꯩꯒꯤ ꯀꯦꯃꯦꯔꯥꯃꯦꯟ꯫ ꯍꯥꯏꯕ ꯀꯔꯣ? ꯍꯦꯜꯂꯣ꯫ ꯁꯦ, ꯑꯅꯤꯁꯤꯅ ꯀꯦꯃꯦꯔꯥ ꯀꯥꯞꯄꯤꯔꯤ ꯑꯩꯒꯤ꯫ ꯆꯤꯛꯀꯟ ꯊꯣꯡꯉꯦ, ꯑꯗꯩ ꯁꯣꯝꯗ ꯆꯤꯛꯀꯟ ꯄꯀꯧꯔꯥ ꯊꯣꯡꯉꯦ꯫ ꯆꯤꯛꯀꯟ ꯄꯀꯧꯔꯥ ꯍꯧꯔꯦ ꯍꯥꯏꯕ꯫ ꯑꯗ ꯑꯩꯒꯤꯁꯦ ꯀꯩꯅꯣ, ꯃꯣꯏꯒꯤ ꯃꯆꯨ ꯉꯁꯪ ꯉꯥꯡꯅꯕꯤꯗꯣ ꯑꯗꯨ ꯍꯥꯞꯇ꯭ꯔꯦꯕ, ꯑꯗꯨꯅ ꯌꯥꯝ ꯉꯥꯡꯗ꯭ꯔꯦ꯫ ꯆꯤꯛꯀꯟ ꯊꯣꯡꯕꯁꯦ ꯁꯨꯝ ꯍꯧꯔꯤꯒꯦ꯫ ꯑꯁꯤ ꯉꯁꯤꯒꯤ ꯌꯦꯟꯁꯤꯗꯤ ꯀꯦꯖꯤ 2ꯒꯤ ꯌꯦꯟꯅꯦꯕꯀꯣ꯫ ꯅꯍꯥꯟꯉꯩꯗꯤ ꯈꯔ ꯂꯤꯛꯅ ꯄꯨꯔꯛꯑꯦ, ꯉꯁꯤꯗꯤ ꯈꯔ ꯌꯥꯝꯅ ꯄꯨꯔꯛꯑꯦ꯫ ꯑꯗꯒꯤ ꯁꯤꯗ ꯊꯣꯡꯉꯦ꯫ ꯉꯁꯤꯅ ꯃꯆꯨ ꯈꯤꯇꯪ ꯐꯖꯗ꯭ꯔꯕ ꯈꯪꯗꯦ, ꯑꯩꯅ ꯑꯁꯪꯕ ꯈꯔ ꯁꯨꯅ ꯍꯥꯞꯆꯤꯜꯂꯨꯔꯦ ꯃꯣꯔꯣꯛ꯫ ꯑꯗꯒꯤ ꯁꯤꯗꯅ ꯄꯀꯧꯔꯥꯗꯣ ꯑꯗꯨꯝ ꯖꯥꯏ ꯖꯥꯏꯅ ꯉꯧꯔꯤꯕꯀꯣ꯫ ꯊꯥꯎꯁꯦ ꯀꯩꯅꯣ ꯇꯧꯔꯕꯅꯤꯅꯅꯦ, ꯈꯤꯇꯪ ꯃꯅꯨꯡ ꯊꯤꯠꯅ ꯃꯨꯟꯅꯕ ꯍꯥꯏꯅ ꯂꯣꯏꯔꯝꯗꯥꯏꯗ ꯈꯤꯇꯪ ꯃꯩꯁꯦ ꯍꯤꯠ ꯄꯤꯒꯅꯦꯕꯀꯣ꯫ ꯑꯗꯣ ꯃꯌꯥꯝ ꯁꯨꯃꯥꯏꯅ ꯄꯀꯧꯔꯥꯁꯦ ꯍꯧꯔꯦ꯫ ꯑꯇꯩꯁꯨ ꯃꯌꯥꯝ ꯂꯩꯌꯦ ꯍꯧꯒꯗꯕ꯫ ꯑꯩ ꯌꯦꯟꯁꯦ ꯈꯔ ꯌꯥꯝꯕ ꯃꯥꯜꯂꯦ꯫ ꯁꯤꯅꯤ ꯃꯌꯥꯝ꯫ ꯑꯩꯈꯣꯏꯒꯤ ꯄꯣꯔꯤꯕꯥꯔꯁꯦ ꯗꯤꯕꯤꯌꯥꯒ, ꯑꯩꯈꯣꯏ ꯚꯩꯌꯥꯒ, ꯑꯗꯩ ꯏꯆꯥꯅꯨꯄꯥꯒ ꯏꯆꯥꯅꯨꯄꯤꯒꯅ ꯑꯣꯏꯔꯦ꯫ ꯑꯗꯩ ꯑꯩꯈꯣꯏ ꯕꯥꯅꯨꯁꯦ ꯂꯥꯛꯀꯗꯕꯅꯦꯕꯀꯣ꯫ ꯑꯩꯈꯣꯏ ꯕꯥꯅꯨ ꯍꯟꯗꯛꯁꯦ ꯊꯕꯛ ꯌꯥꯝ ꯀꯜꯂꯦ ꯍꯥꯏ, ꯑꯗꯨꯅ ꯂꯥꯛꯇ꯭ꯔꯦꯕꯀꯣ꯫ ꯑꯗꯣ ꯁꯤꯅꯤ꯫ ꯃꯥ ꯊꯕꯛ ꯍꯟꯗꯛ ꯀꯟꯕꯒꯤ ꯑꯩꯈꯣꯏ ꯃꯥꯏ ꯕꯥꯔꯗꯦꯕꯨ ꯃꯅꯥꯏ ꯉꯝꯗꯦ꯫ ꯃꯥꯒꯤ ꯕꯥꯔꯗꯦꯗꯣ ꯃꯅꯥꯏ ꯉꯝꯗ꯭ꯔꯦꯕꯀꯣ꯫ ꯑꯗꯨꯅꯤ ꯃꯌꯥꯝ, ꯑꯗꯨꯅꯤ ꯍꯟꯗꯛꯀꯤ ꯑꯩꯈꯣꯏ ꯄꯣꯔꯤꯕꯥꯔ ꯃꯆꯥꯁꯤꯒ ꯂꯩꯔꯦ꯫ ꯃꯌꯥꯝ, ꯑꯩꯈꯣꯏ ꯍꯧꯖꯤꯛ ꯆꯥꯛ ꯆꯥꯕ ꯍꯧꯔꯒꯦ꯫ ꯑꯗꯣ ꯀꯅꯥꯝ ꯌꯥꯎꯗ꯭ꯔꯦ, ꯑꯩꯈꯣꯏꯒꯤ ꯌꯨꯝ ꯑꯅꯤꯁꯤꯗ ꯑꯣꯏꯅ ꯆꯥꯔꯒꯦ꯫ ꯑꯗꯣ ꯆꯍꯤ 20 ꯁꯨꯔꯕꯅꯤꯅ ꯑꯩꯈꯣꯏꯒꯤ ꯃꯔꯤ ꯃꯇꯥ ꯄꯨꯝꯅꯃꯛꯁꯨ ꯂꯣꯏ ꯀꯥꯎꯅꯈ꯭ꯔ ꯃꯥꯜꯂꯦ, ꯀꯅꯥ ꯑꯃ ꯐꯣꯟ ꯇꯧꯕꯤꯔꯛꯇꯦꯕꯀꯣ꯫ ꯑꯗꯣ ꯄꯤꯛꯄ ꯄꯣꯔꯤꯕꯥꯔꯁꯤꯒ ꯑꯩꯈꯣꯏ ꯄꯨꯟꯅ ꯑꯗꯨꯝ ꯆꯥꯛ ꯆꯥꯔꯒꯦ꯫ ꯌꯥꯝ ꯃꯇꯩ ꯃꯅꯥꯎꯁꯦ ꯌꯥꯝ ꯐꯩ꯫ ꯑꯗꯣ ꯃꯁꯛꯁꯤꯡꯁꯦ ꯎꯔꯒꯗꯤ ꯌꯥꯝ ꯑꯍꯟ ꯃꯥꯟꯕꯀꯣ, ꯑꯉꯥꯡ ꯉꯥꯛꯇꯅꯤ, ꯑꯩꯈꯣꯏ ꯃꯈꯥ ꯉꯥꯛꯇꯅꯦꯕꯀꯣ꯫ ꯑꯗꯣ ꯁꯨꯃꯥꯏꯅ ꯇꯧꯅ ꯃꯌꯥꯝ ꯉꯁꯤ ꯑꯩꯈꯣꯏ ꯃꯦꯔꯤꯖ ꯑꯦꯅꯤꯚꯔꯁꯔꯤꯒꯤ ꯆꯥꯛꯁꯦ ꯁꯨꯃꯥꯏꯅ ꯑꯗꯨꯝ ꯆꯥꯃꯤꯟꯅꯔꯒ ꯉꯁꯤ ꯑꯩꯒꯤ ꯚꯤꯗꯤꯑꯣꯁꯤꯁꯨ ꯂꯣꯏꯁꯤꯟꯅꯕ ꯑꯗꯨꯝ ꯇꯧꯔꯒꯦꯕꯀꯣ ꯃꯌꯥꯝ꯫